ꯀꯩꯗꯧꯕ ꯅꯪꯕꯨ ꯀꯗꯥꯏ ꯆꯠꯂꯨꯒꯦ? 이마나부 우너르보니 이마 타복 자들어봐. ꯍꯣꯏ, ꯅꯆꯟꯅꯨꯄꯤꯒ ꯅꯅꯥꯎꯒ ꯍꯧꯒꯠꯇ꯭ꯔꯤꯕꯅꯤ. ꯅꯪꯅ ꯈꯔ ꯍꯧꯗꯣꯛꯑꯣꯀꯣ. ꯍꯣꯏ 이마. 하이나링ꯉꯩꯁꯤꯗ 멜라이디 ꯊꯣꯛꯄ ꯊꯣꯔꯦ. ꯇꯧꯔꯤꯁꯤ ꯌꯦꯡꯉꯨꯅꯦ. ꯃꯁꯛꯁꯤꯒ. 이베마 ꯅꯪ ꯇꯧꯏꯁꯤ ꯀꯩꯅꯣ? 이마, anh 그러게. 그ꯩꯁꯨ ꯇꯧꯗꯦ. 이마 타복 ꯆꯠꯄ ꯊꯦꯡꯈꯤꯅꯕꯅꯤ. ꯆꯠꯅꯕ ꯇꯧꯔꯣ. ꯍꯣꯏ ꯍꯣꯏ. ꯅꯅꯥꯎꯒ ꯅꯆꯟꯒꯗꯣ ꯈꯔ ꯍꯣꯏ ꯌꯦꯡꯁꯤꯜꯂꯨꯀꯣ. 이마. ꯍꯣꯏ 이마. 하이. ꯅꯪꯕꯨ ꯇꯨꯝꯕ ꯄꯦꯟꯗ꯭ꯔꯤꯕꯣ? ꯑꯃꯨꯛ ꯇꯨꯝꯈ꯭ꯔꯗꯅ. ꯑꯁ ꯑꯩꯈꯣꯏ ꯇꯥꯆꯧꯁꯤꯗꯤꯕꯀꯣ ꯉꯥꯡꯅꯤꯡꯈ꯭ꯔ ꯄꯣꯠꯅꯤ. ꯉꯥꯡꯅꯤꯡꯕꯩ ꯋꯥ ꯅꯠꯇꯦꯅꯦ. ꯅꯠꯇꯦ. ꯅꯪꯅ ꯁꯨꯃꯥꯏꯅ ꯊꯦꯡꯅ ꯍꯧꯒꯠꯂꯗꯤ ꯀꯔꯝꯕ ꯌꯨꯝꯗꯅꯣꯕ ꯆꯠꯅꯗꯣꯏꯁꯦ? ꯇꯥꯆꯧ. ꯂꯩꯁꯥꯔꯤꯉꯩꯁꯤꯗ ꯈꯔ ꯅꯨꯡꯉꯥꯏꯊꯣꯛꯄꯩ ꯋꯥꯅꯤ ꯅꯠꯇꯦ. ꯍꯌꯦꯡꯋꯥꯏ ꯃꯧ ꯑꯣꯏꯔꯀꯥꯟꯗ ꯌꯥꯒꯗ꯭ꯔꯣ? ꯉꯥꯡꯕꯗꯤ ꯍꯩꯔꯦꯅꯦ ꯍꯥ. ꯍꯥꯏ, ꯆꯠꯂꯣ. 이루 ꯆꯠꯊꯣꯛꯆꯣ. ꯑꯗꯨꯒꯅꯦ, ꯆꯥ ꯂꯣꯜꯂ ꯄꯨꯔꯛꯎ. ꯆꯟꯅ ꯂꯣꯟꯕ ꯆꯥꯗꯣ ꯍꯥꯎꯕ꯭ꯔꯥ ꯌꯦꯡꯒꯦ. ꯑꯩ ꯆꯥ ꯊꯛꯀꯦ. ꯂꯣꯜꯂ ꯄꯨꯔꯛꯎꯀꯣ. ꯑꯩ ꯆꯪꯉꯦ. ꯑꯁꯨꯛ ꯌꯥꯝ ꯇꯜꯂꯀꯥꯟꯁꯤꯗ ꯏꯔꯨ ꯂꯨꯖꯕ ꯀꯥꯏꯅ. ꯑꯁ ꯉꯝꯃꯣꯏꯗ. ꯁꯤꯗꯤ ꯀꯥꯟꯅꯄꯣꯟꯇꯦ. ꯅꯨꯡꯁꯥꯗꯨꯝ ꯌꯥꯏꯊꯣꯛꯀꯦ. ꯅꯨꯡꯁꯥ ꯌꯥꯏꯕꯅ ꯐꯔꯦ. ꯑꯁ. ꯂꯤꯁꯅꯥ, ꯀꯩꯗꯧꯔꯒꯦ ꯇꯨꯃꯤꯟ ꯂꯩꯔꯗꯤ? ꯅꯪꯕꯨ ꯅꯁꯥꯒ ꯅꯨꯡꯉꯥꯏꯇ꯭ꯔꯕꯣ? ꯑꯩ ꯀꯩꯁꯨ ꯇꯧꯗꯦꯗ. ꯅꯪ ꯑꯩꯉꯣꯟꯗ ꯑꯣꯏꯗꯕ ꯉꯥꯡꯒꯅꯨ. ꯅꯪꯒꯤ ꯃꯥꯏꯊꯣꯡꯗ ꯀꯔꯤꯒꯨꯝꯕ ꯑꯋꯥꯕ ꯑꯃꯒꯤ ꯁꯛꯇꯝ ꯇꯥꯔꯤꯕꯗꯣ ꯑꯩꯁꯨ ꯎꯕ ꯐꯪꯉꯤ. ꯁꯦ, ꯀꯔꯤꯒꯤꯅꯣ ꯍꯥꯏꯌꯣꯕ. ꯑꯩꯒꯤ ꯋꯥꯈꯜꯁꯦ ꯌꯥꯝꯅ ꯆꯔꯥꯡꯅꯩ. ꯅꯪꯗꯤ ꯏꯅꯥ ꯀꯩꯔꯥꯛ ꯈꯨꯟꯕ ꯅꯨꯡꯉꯥꯏ ꯑꯐꯕ ꯃꯆꯥꯅꯤ. ꯑꯗꯨꯒ ꯑꯩꯅ ꯂꯥꯏꯔꯕꯤ ꯂꯨꯈ꯭ꯔꯥꯕꯤꯒꯤ ꯃꯆꯥ. ꯗꯥꯒ ꯀꯥꯏꯅꯒꯅꯤ ꯈꯟꯕꯗ ꯑꯩꯒꯤ ꯋꯥꯈꯜꯁꯦ ꯂꯩꯇꯥꯐꯝ ꯈꯪꯗꯦ. ꯂꯤꯁꯅꯥ, ꯀꯔꯤꯅꯣ ꯅꯪꯅ ꯍꯥꯏꯗꯨꯕꯣ? ꯅꯨꯡꯁꯤꯕꯁꯤꯕꯨ ꯂꯟꯊꯨꯝ ꯁꯅꯥ ꯂꯨꯄꯥꯅ ꯂꯦꯞꯄ ꯌꯥꯕ꯭ꯔꯣ? ꯑꯩꯅ ꯅꯪ ꯅꯨꯡꯁꯤꯕꯗꯤ ꯑꯔꯣꯠꯄ ꯑꯃꯠꯇ ꯂꯩꯇꯅ ꯅꯪꯅ ꯑꯩꯒꯤ ꯏꯐꯝꯗ ꯄꯤꯕꯤꯕ ꯑꯁꯦꯡꯕ ꯅꯨꯡꯁꯤꯕꯗꯣ ꯑꯗꯨ ꯈꯛꯇꯅꯤ. ꯂꯤꯁꯅꯥ, ꯇꯥꯆꯧ, ꯁꯦ ꯆꯥ. ꯀꯩꯅꯣ ꯇꯧꯔꯤꯁꯤꯅ? ꯉꯥꯏꯈꯣꯅꯦ. ꯅꯪꯕꯨ 이루ꯒ ꯂꯨꯖꯔꯕꯣ? 이스, 뚜그쳐드라. ꯍꯣ, ꯉꯁꯥꯏꯅꯅꯦ ꯉꯟꯇꯥ ꯍꯧꯒꯠꯂꯒ 이루 ꯐꯖꯅ ꯂꯨꯊꯣꯛꯑꯒꯅꯦ ꯆꯥꯁꯦ ꯂꯣꯜꯂꯤꯕ. ꯅꯨꯡꯁꯤꯕꯒꯤ ꯄꯤꯊꯛꯅꯤꯡꯗꯅ ꯋꯥꯅ ꯂꯣꯟꯖꯔꯦ ꯑꯗꯨꯒ ꯄꯤꯊꯛꯑꯣꯏꯗ. ꯆꯦꯌꯥꯏ, ꯇꯥꯆꯧꯅ ꯊꯛꯅꯤꯡꯗꯦ ꯍꯥꯏꯔꯕꯅꯤꯅ ꯑꯩꯗꯤ ꯊꯛꯅꯤꯡꯉꯦ. ꯑꯩꯒꯤ ꯄꯤꯔꯝꯃꯣ. ꯁꯦ. ꯑꯩꯈꯣꯏ ꯆꯦꯌꯥꯏꯒꯤ ꯆꯥꯁꯤꯗꯤ ꯊꯛꯇꯕ ꯀꯨꯏꯕꯩꯔꯥ ꯀꯩꯅꯣ ꯐꯖꯅ ꯍꯥꯎꯋꯦꯍꯦ. ꯇꯣꯝꯕꯥ, ꯑꯩꯁꯨ ꯆꯥꯗꯨ ꯈꯔ ꯊꯛꯀꯦꯗꯅ. ꯇꯥꯆꯧ, ꯅꯪꯕꯨ ꯍꯧꯖꯤꯛꯇ ꯑꯗꯨꯒ ꯑꯗꯥꯒ ꯍꯥꯏꯈꯤꯗꯥꯏꯅꯦ? ꯊꯛꯎꯅꯨꯗ. ꯍꯥꯎꯔꯣꯏꯕ. ꯇꯥꯆꯧꯅ ꯐꯥꯒꯤ ꯇꯧꯕꯅꯦ. ꯀꯗꯥꯏꯅꯣ? ꯑꯩꯁꯨ ꯊꯛꯀꯦꯕ. ꯁꯦ. ꯀꯩꯅꯣ ꯁꯤꯕꯣ? ꯀꯩꯗꯧꯔꯒꯦ ꯇꯥꯆꯧ? ꯍꯥꯎꯇ꯭ꯔꯕꯣ? ꯌꯥꯝ ꯍꯥꯎꯋꯦ ꯍꯥꯏꯒꯦ ꯇꯧꯕꯅꯦ. ꯑꯩꯈꯣꯏ ꯇꯥꯆꯧꯁꯤꯗꯤꯕ ꯑꯩꯗꯤ ꯏꯄꯥ ꯄꯥꯈꯠꯂꯨꯔꯀꯥꯟꯗ. ꯏꯆꯟꯒꯤ ꯆꯥꯁꯦ ꯉꯁꯤꯗꯤ ꯌꯥꯝ ꯍꯥꯎꯋꯦ. ꯑꯗꯣ ꯉꯁꯤꯗꯤ ꯏꯆꯟꯒꯤ ꯈꯨꯠ ꯌꯦꯡꯕ ꯇꯥꯔꯦ. ꯇꯣꯝꯕꯥ, ꯌꯦꯟ ꯂꯩꯔꯨꯁꯣ. ꯌꯦꯟ ꯆꯥꯁꯦꯕ. ꯍꯣꯏ ꯇꯥꯆꯧ. ꯑꯗꯨꯗꯤ ꯆꯠꯂꯣꯗꯅ. ꯑꯗꯨ ꯇꯥꯆꯧ, ꯁꯦꯟ. ꯅꯪꯉꯣꯟꯗꯩ ꯇꯧꯔꯣ. ꯑꯗꯨ ꯇꯥꯆꯧ ꯆꯥ ꯑꯃ ꯊꯛꯈꯤꯒꯦꯗꯅ. ꯍꯣꯏ. ꯁꯦ ꯆꯦꯌꯥꯏ, ꯁꯤ ꯑꯝꯇ ꯄꯨꯁꯟꯕꯤꯈ꯭ꯔꯣ. ꯃꯦꯂꯦ,
이바니 머리 박 세무슬라. ꯍꯣꯏ Chauba ngaiko Kai hai gima. se sida phamla Nachanga nanawga do ta kau Mele. Tomba. Noi som dam tala hoy. Cây lìa cái ta chào. ꯀꯩꯗꯧꯔꯒꯦ ꯇꯥꯆꯧ ꯀꯩꯗꯧꯔꯒꯦ ꯏꯃꯥ Icha cha Masidi ima wa khara haige Ima. Kai wano. Chauba mokoi hujikti mapung marai phare na haisu nithi na haire ima na kalnge matam sida mokoi ge tang ta ba ama ima na khangningi Ima. Kai no aishibo. Ai wakhal ta ngamdri. As khoi ta chau si di ba. Wa khang gi draponi. Ima na hai se kai sunate. Imung se mi hang kala lo hai ba. Oh, adu oire. Adu ima. hayuni Akhoi me lei hana lohongbirasi. ꯇꯥꯆꯧ ꯑꯩ ꯉꯝꯃꯣꯏ ꯑꯩꯗꯤ ꯏꯃꯥꯒ ꯁꯨꯝ ꯂꯩꯗꯣꯏꯅꯦ ꯑꯩꯗꯤ ꯌꯨꯝꯒ ꯄꯥꯟꯖꯔꯣꯏ masi Oh, leisabi aribidawna yumsida sum yunga lerge haro. yare ibungo makha taranu Chauba nang hana imo pusilao Masigi makha tabada imane phane basingi Hoi ima. cho ngoi na thok tawjaro Hoi ima. Hoi ima. ꯑꯗꯣ ꯏꯃꯥ ꯑꯩꯗꯤ ꯌꯨꯝꯁꯤꯗ ꯁꯨꯝ ꯂꯩꯅꯤ ꯏꯃꯥꯒꯤ ꯁꯦꯕꯥ ꯃꯄꯨꯡ ꯐꯥꯅ ꯇꯧꯈꯤꯗꯣꯏꯅꯦ he madu yade ningon haibasidi nom na taga nongmadi yumlak sagai oeng dawrabani hoi ondu busu lai adubu makoigi pamdam amagi makhada kathopaga loinana yumlak sagai onkhidebani ꯑꯗꯣ ꯏꯃꯥ ꯑꯩꯗꯤ ꯌꯨꯝꯁꯤꯗ ꯑꯗꯨꯝ ꯂꯩꯅꯤ hoi nang sidi ba ꯀꯩꯒꯤꯅꯣꯕ ꯅꯪꯅ ꯑꯩꯅ ꯅꯍꯥꯟꯒꯩ ꯎꯅꯁꯤꯗꯤ ꯁꯨꯡꯌꯥ ꯌꯥꯗꯦ ꯑꯗꯨꯒ ꯉꯁꯤꯅ ꯀꯩ ꯍꯥꯏꯒꯦ ꯍꯥꯏꯅꯣ ꯑꯩ ꯊꯕꯛ ꯌꯥꯝ ꯂꯩ Oh, saurano. Ngasidi nungaiba paw man tamigi. ꯀꯩ ꯄꯥꯎꯅꯣ ꯍꯥꯏꯁꯦ Kaisu nateda nang puro haibagi order thoklei. ꯑꯁꯦꯡꯕꯩꯔꯣ Asingmai natadi phagiro. ꯐꯥꯒꯤ ꯃꯥꯟꯕ Oh, phagi malagana nang lehoro. Aine nupi atopa ma chelurage. ꯉꯥꯏꯈꯨꯋꯣ ꯐꯝꯃꯣꯕꯁꯦ ꯑꯩꯅ ꯅꯨꯡꯁꯤꯗꯅ ꯐꯥꯒꯤ ꯇꯧꯕꯅꯦꯕ Adudi chalasira. ꯆꯠꯂꯁꯦ Hoi, chalasila. As thengna theng kanjida thongba hangamde jara. Thong lo lini. Keno? Oh, aingona suama yakhimni ni.
ꯀꯃꯥꯏ ꯇꯧꯁꯤꯅ ꯐꯣꯡꯅ ꯇꯨꯝꯒꯤꯗꯦꯗꯅ ꯍꯩ ꯀꯩꯅꯣ ꯅꯪ ꯇꯧꯏꯗꯨꯕꯣ ꯇꯨꯝꯐꯝ ꯂꯩꯇ ꯇꯧꯅ ꯍꯩ ꯍꯧꯒꯠꯂꯣ ꯍꯥꯏꯕꯅꯦ ꯂꯥꯎ ꯐꯃꯨꯡꯗ ꯇꯨꯝꯁꯤ ꯂꯥꯎ ꯁꯦ ꯍꯧꯒꯠꯂꯣꯁꯦ ꯑꯦ ꯀꯩꯅꯤꯒꯦ ꯁꯤꯗꯤ ꯇꯨꯝꯃꯀꯥꯟꯁꯤꯗ ꯕꯤꯔꯥꯅꯤꯅꯦ ꯑꯣ ꯅꯪ ꯅꯨꯡꯉꯥꯏꯅꯤꯕ ꯅꯪ ꯍꯩ ꯍꯧꯒꯠꯂꯣ ꯍꯥꯏꯕꯅꯦ ꯑꯣ ꯅꯪ ꯌꯥꯔꯣꯏ ꯍꯧꯒꯠꯂꯣ ꯍꯥꯏꯕꯅꯦ ꯑꯣ ꯐꯩ ꯅꯪ ꯅꯨꯡꯉꯥꯏꯅꯤ ꯅꯪ ꯌꯥꯗ꯭ꯔꯕ ꯅꯠꯇ꯭ꯔꯣ ꯑꯗꯨꯏꯗꯤ ꯑꯦ ꯃꯥ ꯀꯩꯅꯣ ꯇꯧꯏꯁꯤꯕꯣ ꯑꯁ ꯅꯪ ꯁꯤꯗꯤꯕ ꯇꯜꯂꯦ ꯂꯩꯁꯅꯥ ꯂꯩꯁꯅꯥ ꯉꯥꯏꯈꯣ ꯍꯥꯏꯕꯅꯦ ꯂꯩꯁꯅꯥ ꯃꯤꯅ ꯉꯥꯏꯈꯣ ꯍꯥꯏꯔꯒ ꯉꯥꯏꯈꯨꯑꯣ ꯂꯩꯁꯅꯥ ꯉꯥꯏꯈꯣ ꯍꯥꯏꯔꯒ ꯂꯩꯁꯅꯥ ꯀꯩꯅꯣ ꯅꯪ ꯈꯜꯂꯤꯁꯦ ꯗꯥ ꯑꯩꯒꯤ ꯂꯝꯕꯤ ꯊꯥꯗꯣ ꯑꯩ ꯆꯠꯀꯦ ꯂꯩꯁꯅꯥ ꯑꯩ ꯅꯪꯒ ꯀꯥꯏꯅꯕ ꯉꯝꯃꯣꯏ ꯅꯪ ꯑꯩꯕꯨ ꯊꯥꯗꯣꯛꯇꯨꯅ ꯆꯠꯈꯤꯅꯣ ꯑꯩꯗꯤ ꯅꯪꯒ ꯀꯥꯏꯅꯕ ꯉꯝꯒꯅꯤ ꯈꯟꯕ꯭ꯔꯥ ꯑꯗꯨꯕꯨ ꯑꯩꯗꯤ ꯗꯥꯒ ꯌꯦꯡꯅꯕꯗ ꯃꯇꯤꯛ ꯆꯥꯗꯕ ꯃꯤꯅꯦ ꯗꯥꯒꯤ ꯏꯃꯨꯡ ꯃꯅꯨꯡꯅꯁꯨ ꯑꯩꯕꯨ ꯅꯨꯡꯁꯤꯕꯤꯔꯣꯏꯌꯦ ꯗꯥꯒꯤ ꯃꯤꯡꯆꯠ ꯊꯤꯅꯤꯌꯦ ꯍꯟꯇꯣ ꯑꯩ ꯂꯝꯕꯤ ꯆꯠꯀꯦ ꯂꯩꯁꯅꯥ ꯂꯩꯁꯅꯥ ꯐꯔꯦ ꯅꯪꯒꯤ ꯋꯥꯈꯜ ꯑꯗꯨ ꯌꯧꯔꯕꯗꯤ ꯑꯩ ꯅꯪꯉꯣꯟꯗ ꯑꯃꯨꯛ ꯍꯟꯅ ꯌꯦꯠꯂꯔꯣꯏ ꯑꯗꯨꯕꯨ ꯑꯩꯒꯤ ꯅꯨꯡꯁꯤꯕꯤ ꯑꯃꯅ ꯃꯤꯔꯥꯏꯔꯕ ꯃꯇꯝꯁꯤꯗ ꯑꯩꯅ ꯍꯤꯡꯂꯨꯕꯩ ꯀꯔꯤ ꯀꯥꯟꯅꯒꯅꯤ ꯌꯥꯔꯦ ꯆꯠꯈ꯭ꯔꯣ ꯑꯩꯁꯨ ꯉꯁꯤꯅ ꯑꯩꯒꯤ ꯑꯔꯣꯏꯕ ꯄꯨꯟꯁꯤ ꯑꯣꯏꯔꯒꯦ ꯗꯥ ꯂꯩꯁꯅꯥ ꯑꯦ ꯀꯩꯗꯧꯔꯤ ꯕꯦꯝꯃ ꯅꯪ ꯑꯗꯨ ꯌꯥꯝ ꯁꯥꯎꯔꯤꯗꯨꯅ 이놈아 ꯑꯩꯅꯦ ꯈꯣꯏꯗꯧ ꯌꯥꯝ ꯁꯥꯎꯅꯤꯡꯉꯤ ꯀꯩꯒꯤꯅꯣ ꯑꯁ ꯑꯩꯈꯣꯏ ꯇꯣꯝꯕꯁꯦ ꯋꯥꯈꯜ ꯌꯥꯝ ꯇꯥꯗꯦ ꯀꯗꯥꯏꯗꯒꯤ ꯂꯥꯏꯔꯤꯕꯤꯅꯣ ꯈꯪꯗꯦꯕ ꯃꯥ ꯂꯧꯔꯒ ꯂꯥꯛꯏꯁꯦ ꯑꯩꯅꯗꯤ ꯏꯃꯥꯟꯅꯕꯤꯒꯤ ꯃꯅꯥꯎꯄꯤꯗꯣ ꯃꯁꯛꯀ ꯃꯇꯧꯒ ꯌꯥꯝ ꯐꯖꯕꯤ ꯊꯕꯛꯁꯨ ꯇꯧꯕ ꯑꯗꯨꯏꯗꯣ ꯂꯧ ꯍꯥꯏꯕꯅꯦꯕ ꯃꯥꯅꯅꯦ ꯁꯨꯡꯌꯥ ꯌꯥꯗꯕ ꯑꯗꯨꯒ ꯍꯧꯖꯤꯛꯅ ꯂꯥꯏꯔ ꯆꯨꯗꯠꯅꯕꯤ ꯄꯨꯔ ꯂꯥꯛꯄ ꯑꯁ ꯑꯩꯅꯦ ꯈꯣꯏꯗꯧꯁꯦ ꯌꯥꯝ ꯁꯥꯎꯅꯤꯡꯉꯤꯗ ꯑꯣ ꯑꯗꯨꯒꯤꯗꯤ ꯀꯩꯝꯇ ꯈꯜꯂꯨꯅꯣ ꯅꯪ ꯑꯩꯒꯤ ꯊꯕꯛ ꯃꯌꯥꯝꯁꯦ ꯃꯥꯅ ꯂꯣꯏꯅ ꯇꯧꯍꯜꯂꯒ ꯂꯣꯏꯔꯦ ꯋꯥꯔꯒꯅꯦ ꯑꯗꯨꯝ ꯆꯠꯆꯈꯤꯁꯅꯤ ꯑꯗꯨꯕꯨꯗꯤ ꯑꯩ ꯇꯧꯒꯦꯅꯦ ꯌꯥꯔꯦꯁꯦ ꯇꯣ ꯑꯩꯁꯨ ꯅꯪꯒꯤ ꯃꯇꯦꯡ ꯄꯥꯡꯕꯤꯒꯦ ꯃꯥꯅ ꯂꯩꯗꯅ ꯌꯨꯝꯁꯤꯗ ꯀꯌꯥꯝ ꯀꯨꯏꯅ ꯂꯩꯕ ꯉꯝꯗꯣꯏꯅꯣ ꯍꯣꯏ ꯏꯅꯝꯃ ꯑꯗꯣ ꯆꯥꯛ ꯂꯣꯏꯈ꯭ꯔꯕꯅꯦ ꯆꯥꯎꯁꯤ ꯂꯥꯛꯑꯣ ꯍꯣꯏ ꯍꯣꯏ ꯆꯥꯊꯣꯛꯎꯔꯁꯦ ꯑꯗꯨꯗꯤ ꯏꯕꯦꯝꯃ ꯅꯪꯕꯨ ꯂꯣꯏꯗ꯭ꯔꯤꯕꯣ ꯏꯃꯥ ꯁꯦ ꯄꯣꯠ ꯂꯣꯏ ꯁꯨꯔꯕꯅꯦ ꯍꯣꯏ ꯍꯣꯏ ꯐꯔꯦ
ꯐꯔꯦ ꯑꯗꯨꯗꯤ ꯏꯃꯥ ꯆꯠꯂꯨꯈꯤꯒꯦ ꯍꯣꯏ ꯏꯃꯥ ꯃꯤꯂꯩ ꯏꯃꯥ ꯆꯠꯂꯨꯈꯤꯒꯦ ꯃꯈꯣꯏ ꯐꯖꯅ ꯂꯩꯃꯤꯟꯅꯧꯀꯣ ꯍꯣꯏ ꯍꯣꯏ ꯏꯃꯥ ꯏꯃꯥ ꯆꯠꯂꯦ ꯏꯃꯥ ꯆꯠꯂꯦ ꯑꯩꯈꯣꯏ ꯃꯥꯁꯤꯅꯅꯦ ꯑꯊꯦꯡꯕꯩ ꯐ꯭ꯂꯥꯏꯠꯁꯤ ꯅꯠꯇ꯭ꯔꯗꯤ ꯃꯇꯝ ꯂꯩꯇꯕꯗꯧꯅ ꯉꯥꯏꯈꯣꯅꯦ ꯏꯃꯥꯒ ꯂꯥꯏꯔꯤ ꯏꯃꯥ ꯂꯩꯇ꯭ꯔꯕꯅꯤꯅ ꯑꯃꯗꯣ ꯂꯩꯁꯅꯥ ꯑꯝꯇ ꯉꯥꯏꯈꯣ ꯀꯩ ꯍꯥꯏꯒꯦ ꯏꯅꯝꯃ ꯆꯥ ꯈꯔ ꯂꯣꯜꯂꯣ ꯑꯩꯈꯣꯏ ꯆꯥ ꯊꯛꯅꯤꯡꯉꯤ ꯍꯣꯏ ꯏꯅꯝꯃ ꯃꯁꯛꯁꯤꯒ ꯍꯩꯁ ꯈꯪꯅꯤꯗꯅ ꯂꯩꯁꯅꯥ ꯁꯦ ꯏꯅꯝꯃꯩ ꯐꯤꯁꯦ ꯈꯔ ꯁꯨꯗꯣꯛ ꯏꯅꯝꯃ ꯑꯩꯅ ꯉꯁꯥꯏ ꯁꯨꯔꯤꯉꯩꯗ ꯄꯤꯔꯛꯄ ꯑꯣꯏꯔꯗꯤ ꯈꯔ ꯐꯒꯗꯕ ꯍꯦ ꯋꯥ ꯃꯈꯥ ꯇꯥꯅꯣ ꯑꯩꯅ ꯁꯨ ꯍꯥꯏꯗꯤ ꯁꯨ ꯁꯦ ꯂꯩꯁꯅꯥ ꯅꯪ ꯀꯩꯗꯧꯔꯒꯦ ꯗꯥ ꯀꯩꯁꯨ ꯇꯧꯗꯦꯗ ꯑꯩꯁꯨ ꯅꯪꯒꯤ ꯅꯅꯥꯛꯇ ꯂꯩꯅꯤꯡꯕꯅꯦ ꯑꯗꯨꯕꯨ ꯑꯩꯒꯤ ꯊꯕꯛꯁꯤꯅ ꯅꯪꯒꯤ ꯅꯅꯥꯛꯇ ꯂꯩꯕꯁꯦ ꯐꯪꯗ꯭ꯔꯦ ꯇꯥꯆꯧꯁꯨ ꯃꯥꯒꯤ ꯊꯕꯛ ꯃꯐꯝꯗ ꯂꯩꯈ꯭ꯔꯦ ꯏꯃꯥꯁꯨ ꯃꯄꯥꯟ ꯂꯝꯗ ꯆꯠꯈ꯭ꯔꯦ ꯌꯨꯝꯁꯤꯗ ꯏꯇꯩꯃꯒ ꯆꯦꯌꯥꯏꯒ ꯅꯣꯏ ꯌꯨꯝ ꯈꯛꯇꯅꯦ ꯈꯟꯖꯤꯜꯂꯨꯔꯒꯗꯤ ꯑꯩꯁꯨ ꯅꯨꯡꯉꯥꯏꯇꯦ ꯑꯗꯣ ꯅꯪꯕꯨ ꯑꯩꯈꯣꯏꯗ ꯂꯩꯕꯁꯤꯕꯨ ꯌꯥꯝ ꯋꯥꯕ꯭ꯔꯅꯦ ꯗꯥ ꯀꯩꯁꯨ ꯋꯥꯗꯦꯗ ꯗꯥꯅ ꯑꯩꯕꯨ ꯅꯨꯡꯁꯤꯅ ꯇꯧꯕꯤꯕꯁꯦ ꯃꯁꯤꯅ ꯑꯩꯒꯤ ꯑꯄꯦꯟꯕ ꯑꯣꯏꯔꯤꯕꯅꯦ ꯂꯩꯁꯅꯥ ꯅꯪꯁꯦ ꯀꯌꯥꯗ ꯐꯔꯤꯕ ꯅꯪꯕꯨ ꯑꯩꯒꯤ ꯑꯣꯏꯕ ꯐꯪꯕꯁꯦ ꯑꯩꯒꯤꯗꯤ ꯂꯥꯏꯕꯛ ꯈ꯭ꯋꯥꯏꯗꯒꯤ ꯐꯕꯅꯦ ꯑꯗꯣ ꯃꯇꯝ ꯄꯨꯝꯅꯃꯛꯇ ꯆꯦꯌꯥꯏꯒ ꯏꯇꯩꯃꯒ ꯃꯥꯟꯅꯔ ꯈꯟꯅꯒꯅꯨꯀꯣ ꯃꯈꯣꯏꯒꯤ ꯉꯝꯃꯤꯉꯩ ꯃꯇꯦꯡ ꯄꯥꯡꯉꯨꯀꯣ ꯐꯔꯦ ꯑꯗꯨꯗꯤ ꯅꯪꯁꯨ ꯄꯣꯊꯥꯔꯣ ꯋꯥꯔꯝꯃꯅꯤ ꯅꯁꯥꯗꯣ ꯌꯥꯝ ꯅꯨꯡꯉꯥꯏꯇꯅꯁꯨ ꯎꯔꯦ ꯄꯣꯊꯥꯔꯣꯁꯦ ꯑꯗꯨꯗꯤ ꯗꯥꯁꯨ ꯇꯨꯝꯅꯕ ꯍꯣ, ꯍꯣ. ꯇꯧꯔꯁꯦ ꯇꯨ ꯌꯦꯡꯉꯨꯅꯦ ꯏꯅꯝꯃ ꯌꯦꯜꯂꯣꯁꯦ ꯐꯖꯗ꯭ꯔꯥ ꯑꯁ ꯐꯖꯗꯦꯍꯦ ꯑꯃ ꯑꯗꯨꯗꯤ? ꯌꯦꯡꯁꯦ ꯇꯨ ꯁꯤ ꯄꯤꯡ ꯃꯆꯨꯁꯦ ꯐꯖꯗ꯭ꯔꯁꯦ ꯑꯁ ꯁꯤꯅ ꯍꯦꯟꯅ ꯐꯖꯩ ꯏꯅꯝꯃ ꯁꯤ ꯄꯤꯡꯁꯤꯅ ꯍꯦꯟꯅ ꯐꯖꯩ ꯍꯥꯏ ꯋꯥꯅꯤ ꯅꯪꯕꯣ ꯑꯗꯣ ꯂꯩꯁꯥꯕꯤꯅ ꯂꯤꯠꯄꯗꯗꯤꯅꯦ ꯁꯤ ꯌꯦꯜꯂꯣꯁꯤꯅ ꯍꯦꯟꯅ ꯐꯖꯗꯣꯏꯅꯤ ꯅꯠꯇꯦ ꯍꯥꯏꯕ ꯅꯪꯗꯤ ꯉꯧꯕꯅꯤꯅ ꯁꯤ ꯄꯤꯡ ꯃꯆꯨꯁꯦ ꯅꯪꯉꯣꯟꯗ ꯌꯥꯝ ꯐꯖꯗꯣꯏꯅꯦ ꯋꯥꯅꯤ ꯅꯪꯕꯣ ꯉꯥꯏꯈꯣ ꯑꯇꯣꯞꯄ ꯌꯦꯡꯈꯤꯁꯤ ꯉꯥꯏꯈꯣ ꯑꯃꯗꯣ ꯌꯦꯡꯒꯦ ꯆꯥꯗꯨꯕꯨ ꯂꯣꯏꯗ꯭ꯔꯤ ꯖꯥꯠꯂꯥꯅꯦ ꯊꯕꯛ ꯑꯝꯇ ꯇꯧꯕꯗꯅꯦ ꯃꯣꯟꯈ꯭ꯔꯕ ꯇꯨ ꯁꯤꯁꯨ ꯐꯖꯩ ꯁꯤ ꯐꯖꯩꯌꯦꯕ ꯌꯦꯡꯉꯨꯅꯦ ꯏꯆꯦ ꯁꯤ ꯆꯥꯁꯦ ꯀꯥꯏ ꯏꯅꯝꯃ ꯁꯤ ꯆꯥ ꯆꯥꯔꯣ ꯁꯤꯕꯣ ꯀꯩ ꯆꯥꯅꯤꯒꯦ ꯁꯤꯗꯤ ꯑꯁꯨꯛ ꯌꯥꯝ ꯍꯥꯎꯇꯕ ꯆꯥꯁꯤꯕꯨ ꯏꯆꯦ ꯀꯩꯗꯧꯔꯒꯦ ꯑꯃꯨꯛꯇꯕꯨ ꯊꯛꯆꯗ꯭ꯔꯤꯌꯦ ꯁꯤꯕꯨ ꯆꯥꯅꯤꯅ ꯁꯤꯒꯤ ꯆꯥ ꯈꯨꯂꯣꯟꯁꯤꯕꯨ ꯁꯤꯕꯨ ꯀꯅꯥꯅ ꯂꯣꯟꯅꯒꯦꯕ ꯁꯨꯃꯥꯏꯅ ꯁꯤꯗꯤꯅꯦ ꯁꯤꯗꯤꯅꯦ ꯅꯪ ꯍꯦꯛ ꯊꯛꯑꯣ
ꯌꯦꯡꯕꯗꯅꯦ ꯋꯥꯈꯜꯁꯦ ꯂꯩꯇꯥꯅ ꯂꯩꯕ ꯈꯪꯗ꯭ꯔꯕ ꯀꯩ ꯊꯣꯛꯑꯦꯅ ꯇꯧꯁꯦ ꯁꯥꯏ ꯁꯛꯁꯦ ꯌꯦꯡꯅꯤꯡꯗꯕꯅ ꯁꯛꯁꯦ ꯌꯦꯡꯅꯤꯡꯗꯕ ꯑꯁ ꯀꯩꯅꯣ ꯅꯪꯁꯨ ꯇꯧꯏꯁꯤꯕꯣ ꯅꯥꯏꯟꯗꯦꯍꯦ ꯂꯥꯛꯑꯣ ꯇꯧꯔꯁꯤ ꯑꯌꯥ Inama Laisna kanam lei tazalane ꯊꯥꯖ ꯅꯪ ꯂꯥꯏꯔꯣ ꯍꯣꯏ ꯂꯥꯛꯑꯣ ꯏꯅꯝꯃ. ꯀꯥꯈꯠꯂꯛꯑꯣ ꯂꯥꯛꯑꯣ ꯆꯪꯉꯣ ꯂꯥꯛꯑꯣ ꯐꯝꯃꯣ ꯁꯤꯗ Inamase inama nang mai se kedorage ꯑꯦꯂꯔꯖꯤ ꯇꯧꯕ ꯑꯗꯨꯗ ꯑꯩꯅ ꯈꯔ ꯈꯣꯠꯂꯨꯕꯒꯤ ꯗꯥꯛ ꯇꯥꯕꯅꯤꯗ inama nangi sidi allergy gi mandida lekai nainari singdo aishu tai aishu am nuaite ꯊꯥꯖ ꯂꯥꯏꯔꯕꯤ ꯅꯤꯡꯉꯣꯜ ꯑꯣꯏꯔꯨꯕꯅ ꯌꯨꯝꯁꯤꯗ ꯑꯩꯒꯤꯗꯤ ꯆꯪꯖꯐꯝ ꯂꯩꯇꯤꯌꯦ ꯀꯅꯥꯗ ꯋꯥꯀꯠꯂꯒ ꯑꯋꯥꯕꯁꯤ ꯀꯣꯛꯀꯅꯤ inamase to moishu noma natra nomadi wakhal soi tarakani ꯊꯥꯖ ꯊꯥꯖ ꯅꯪ ꯂꯥꯛꯑꯃꯤꯔꯣ hoi che inama adudi ai chalukige ꯐꯖꯗ꯭ꯔ ꯁꯤ ꯃꯆꯨꯁꯦ as kaino ma chaningida mele kwa chaningdra kwa chaning mana chinse maring chatle ꯏꯅꯝꯃ ꯑꯩꯁꯨ ꯆꯥꯅꯤꯡꯉꯤꯅꯦ ꯆꯠꯄ ꯇꯟꯕꯁꯤꯗ ꯍꯥꯏꯗ꯭ꯔꯕ adugibu chaningadi amado ꯑꯩ ꯀꯧꯒꯦ ꯂꯩꯁꯅꯥ ꯂꯩꯁꯅꯥ ꯇꯥꯗꯦꯅꯦ ꯀꯥꯏ ꯆꯠꯈ꯭ꯔꯖꯥꯠꯅꯣ ꯂꯩꯁꯅꯥ ꯏꯀꯥꯏ ꯈꯪꯗꯕꯤꯁꯤꯗꯤ ꯏꯅꯝꯃ ꯀꯩ ꯍꯥꯏꯒꯦ ꯅꯪꯅꯦ ꯀ꯭ꯋꯥꯅꯤꯗ ꯂꯩꯆꯣ ꯏꯅꯝꯃ ꯑꯩ ꯏꯃꯨꯡꯒꯤ ꯊꯕꯛꯁꯨ ꯃꯌꯥꯝ ꯂꯩꯔꯤ ꯂꯣꯏꯔꯒ ꯂꯩꯔꯒꯦ nangi thabak to ko na tau kwa han leicho ꯀꯩꯅꯣ ꯏꯆꯦꯅ ꯍꯥꯏꯗꯨꯕꯣ ꯑꯩꯁꯨꯅꯦ ꯅꯍꯥꯟꯈꯩꯗꯤ ꯏꯆꯦꯒ ꯏꯅꯝꯃꯒꯅ ꯍꯥꯏꯕꯗꯣ ꯍꯔꯥꯎ ꯍꯔꯥꯎ ꯇꯧꯕꯅꯤ ꯑꯗꯨꯕꯨ ꯍꯧꯖꯤꯛꯇꯤ ꯅꯈꯣꯏꯅ ꯍꯥꯏꯕ ꯌꯥꯕ ꯉꯝꯃꯔꯣꯏ ꯑꯥꯏ ꯀꯌꯥꯗꯅꯣ ꯌꯦꯡꯉꯨꯅꯦ ꯃꯁꯦ ꯍꯦ ꯌꯨꯝꯁꯤꯗ ꯂꯩꯒꯦ ꯍꯥꯏꯔꯗꯤꯅꯦ ꯑꯩꯈꯣꯏꯅ ꯍꯥꯏꯕ ꯌꯥꯕ ꯇꯥꯕ ꯑꯩꯈꯣꯏꯅ ꯇꯧꯔꯤꯁꯦ ꯅꯪꯒꯤꯗꯤ ꯂꯩꯕ ꯌꯥꯝ ꯐꯕꯅꯤ ꯑꯩꯈꯣꯏꯅ ꯍꯥꯏꯕ ꯌꯥꯗ꯭ꯔꯗꯤꯅꯦ ꯅꯣꯏ ꯂꯋꯥꯏꯒꯤ ꯅꯄꯥꯝꯗꯨꯗꯅꯦ ꯆꯠꯈꯤꯕ ꯇꯥꯕ ꯅꯈꯣꯏꯅꯅꯦ ꯇꯧꯅꯤꯡꯕ ꯇꯧ ꯅꯈꯣꯏꯅ ꯃꯔꯝ ꯑꯣꯏꯔꯒ ꯑꯩꯅ ꯏꯄꯥꯝ ꯆꯠꯄ ꯍꯥꯏꯕꯗꯨꯗꯤ ꯑꯣꯏꯗ꯭ꯔ ꯋꯥꯅꯤ ai machin ge khumine mase mele machin pise masam de paragane latte ꯍꯣꯏ ꯏꯅꯝꯃ ꯑꯗꯨꯅ ꯐꯔꯅꯤ mase ꯀꯩꯅꯣ ꯂꯥꯛꯑꯣ ꯏꯆꯦ ꯃꯁꯝꯁꯦ ꯄꯥꯏꯔ ꯏꯅꯝꯃ ꯊꯥꯗꯣ ꯆꯠꯂꯣ ꯏꯃꯥ ꯃꯁꯤ ꯀꯩ ꯊꯣꯛꯏꯅ ꯇꯧꯖ ꯁꯥꯏꯅꯣ ꯆꯦꯌꯥꯏ ꯏꯊꯤꯃ ꯀꯩꯅꯣ ꯅꯣꯏ ꯇꯧꯔꯤꯁꯤꯕꯣ ꯍꯦ ꯑꯉꯥꯡ ꯅꯪ ꯈꯪꯄꯣꯠꯇꯦ ꯃꯁꯤ ꯅꯨꯄꯤꯁꯦ ꯌꯥꯝ ꯐꯔꯣꯏꯗꯧꯔꯤ tomba nangi nu pise nanga thadoktuna thamabanina aikhoida kai thaksi thasi ngangni khangdrene ꯌꯥꯔꯦ ꯏꯊꯤꯃ ꯋꯥ ꯃꯈꯥ ꯇꯥꯕꯤꯔꯅꯨ ꯑꯩꯅ ꯈꯣꯏꯅ ꯇꯧꯔꯤꯕꯗꯣ ꯑꯩꯁꯨ ꯂꯣꯏ ꯈꯪꯉꯤ ꯂꯩꯁꯅꯥꯒꯤ ꯃꯥꯏꯊꯣꯡꯅ ꯇꯥꯔꯤꯕ ꯃꯃꯤꯁꯦ ꯍꯔꯥꯎꯕꯒꯤ ꯃꯃꯤ ꯅꯠꯇꯦ ꯍꯥꯏꯕꯁꯦ ꯑꯩꯁꯨ ꯈꯪꯉꯤ ꯆꯦꯌꯥꯏ ꯅꯪ ꯅꯨꯄꯤꯅꯤꯀꯣ ꯅꯪꯁꯨ ꯅꯣꯡꯃꯗꯤ 사계기 뭐 어게다보니까 제야 낭수 사계 두기 미나 따리 따윈 또비라디 낭수 또 미나 강을 내방 거뭐고 제야 너희 해말래 ꯇꯣꯝꯕ ꯀꯩꯗꯧꯅꯔꯦ
ꯇꯥꯆꯥ ꯑꯩꯈꯣꯏ ꯇꯣꯝꯕꯁꯦ ꯂꯥꯏꯔ ꯆꯨꯗꯠ ꯂꯝꯕꯤꯁꯤꯒꯤ ꯃꯤꯆꯪ ꯆꯪꯉꯤꯕ ꯀꯩꯅꯣ ꯑꯉꯥꯡꯅ ꯇꯧꯕꯤꯔꯤꯁꯤꯕꯣ ꯅꯪ ꯇꯨꯃꯤꯜꯂꯤꯌꯣ ꯅꯦꯅꯦ ꯅꯈꯣꯏ ꯇꯧꯔꯤꯁꯤ ꯀꯩꯅꯣ ꯂꯥꯏꯔꯕꯗꯤ ꯃꯤ ꯅꯠꯇꯕ꯭ꯔꯥ ꯃꯥꯁꯨ ꯅꯈꯣꯏꯒꯨꯝꯅ ꯅꯨꯡꯉꯥꯏꯅ ꯂꯩꯕꯗꯣ ꯄꯥꯝꯂꯝꯒꯅꯤ ꯑꯗꯨꯕꯨ ꯂꯥꯏꯔꯕ ꯂꯩꯕꯒꯤ ꯏꯅꯥꯛ ꯈꯨꯟꯕ ꯂꯩꯕꯅꯦ ꯍꯥꯏꯕꯁꯦ ꯅꯈꯣꯏ ꯀꯥꯎꯒꯅꯨ ꯇꯥꯆꯧ ꯌꯥꯔꯦ ꯇꯣꯛꯄꯤꯔꯣ ꯖꯌꯥꯏ ꯏꯇꯩꯃ ꯅꯈꯣꯏꯅ ꯍꯪꯒꯣꯏ ꯇꯨꯀꯠꯆꯅ ꯌꯦꯡꯂꯤꯕ ꯃꯍꯥꯛꯁꯦ ꯅꯈꯣꯏꯒꯤ ꯅꯐꯝꯗ ꯑꯃꯨꯛ ꯍꯟꯅ ꯎꯠꯂꯔꯣꯏ ꯑꯩ ꯃꯥꯕꯨ ꯄꯨꯗꯨꯅ ꯌꯨꯝꯁꯦ ꯊꯥꯎꯇꯨꯅ ꯆꯠꯂꯒꯦ ꯂꯩꯁꯅꯥ ꯆꯠꯁꯤꯜꯂꯛꯑꯣ ꯇꯣꯝꯕ ꯑꯍꯥꯟꯕꯃꯛꯇꯗ ꯃꯤꯠꯄꯥꯅ ꯆꯦꯅꯦꯜ ꯑꯁꯤꯕꯨ ꯌꯦꯡꯕꯤꯔꯤꯕ ꯚꯤꯌꯔꯁ ꯈꯨꯗꯤꯡꯃꯛꯄꯨ ꯏꯀꯣꯛꯅꯣꯅ ꯈꯨꯔꯨꯝꯖꯔꯤ ꯃꯁꯤꯕꯨ ꯇꯥꯏꯕꯪꯒꯤ ꯆꯠꯅꯕꯤꯔ ꯍꯥꯏꯔꯤꯕ ꯁꯣꯔꯠ ꯐꯤल्म ꯑꯁꯤꯕꯨ ꯃꯈꯥ ꯇꯥꯅ ꯌꯦꯡꯕꯤꯅꯕꯒꯤꯗꯃꯛꯇ ꯆꯦꯅꯦꯜ ꯑꯁꯤꯕꯨ ꯂꯥꯏꯛ ꯁꯦꯌꯔ ꯑꯃꯗꯤ ꯁꯕꯁꯀ꯭ꯔꯥꯏꯕ ꯇꯧꯕꯤꯔꯝꯃꯨ ꯂꯣꯏꯅꯅ ꯑꯗꯣꯝꯒꯤ ꯃꯣꯠ ꯀꯃꯦꯟ ꯕꯣꯛꯁꯇ ꯄꯤꯕꯤꯔꯝꯃꯨ ꯑꯅꯧꯕ ꯑꯥꯔꯇꯤꯁꯄꯨꯁꯨ ꯁꯄꯣꯔꯠ ꯇꯧꯕꯤꯌꯨ ꯃꯈꯥ ꯇꯥꯕ ꯁꯔꯨꯛ ꯄꯨꯗꯨꯅ ꯂꯥꯛꯆꯒꯦ ꯃꯌꯥꯝ ꯄꯨꯟꯅ ꯉꯥꯏꯃꯤꯟꯅꯔꯁꯤ ꯊꯥꯒꯠꯆꯔꯤ ꯕꯥꯏ ꯕꯥꯏ